ꯑꯁꯥꯝꯒꯤ ꯀꯁꯥꯔꯗ ꯆꯠꯇꯨꯅ ꯗꯤꯁꯇ꯭ꯔꯤꯛ ꯑꯦꯗꯃꯤꯅꯤꯁꯇ꯭ꯔꯦꯁꯟ ꯌꯥꯎꯅ ꯃꯥꯔ ꯑꯃꯁꯨꯡ ꯃꯩꯇꯩ ꯀꯝꯃ꯭ꯌꯨꯅꯤꯇꯤ ꯑꯅꯤꯒꯤ ꯃꯔꯛꯇ ꯋꯥꯔꯤ ꯁꯥꯟꯅꯗꯨꯅ ꯖꯤꯔꯤꯕꯥꯝ ꯗꯤꯁꯇ꯭ꯔꯤꯛꯇ ꯁꯥꯟꯇꯤ ꯊꯝꯅꯕ ꯍꯥꯏꯔꯕꯁꯨ, ꯉꯔꯥꯡ ꯂꯥꯜꯄꯥꯅꯤꯗ ꯀꯨꯀꯤ ꯈꯨꯠꯂꯥꯏ ꯄꯥꯏꯕꯁꯤꯡꯅ ꯃꯩꯇꯩꯒꯤ ꯌꯨꯝ ꯑꯃ ꯃꯩ ꯊꯥꯈꯤꯕꯒ ꯂꯣꯏꯅꯅ ꯅꯣꯡꯃꯩ ꯑꯃꯁꯨꯡ ꯕꯣꯝ ꯀꯥꯞꯁꯤꯜꯂꯛꯈ꯭ꯔꯦ꯫ ꯊꯧꯗꯣꯛ ꯑꯁꯤꯅ ꯁꯥꯟꯇꯤ ꯖꯤꯔꯤꯕꯥꯝꯗ ꯊꯝꯅꯕ ꯍꯣꯠꯅꯔꯤꯕ ꯑꯁꯤ ꯑꯔꯦꯝꯕ ꯇꯥꯔꯗ꯭ꯔꯥ ꯍꯥꯏꯕꯒꯤ ꯅꯨꯡꯅꯥꯡꯕ ꯄꯣꯛꯂꯦ꯫ ꯊꯧꯗꯣꯛ ꯑꯁꯤꯒꯤ ꯃꯇꯥꯡꯗ ꯑꯩꯈꯣꯏꯒꯤ ꯖꯤꯔꯤꯕꯥꯝ ꯄꯥꯎꯃꯤ ꯔꯣꯁꯤꯃꯂꯥ ꯁꯥꯒꯥꯄꯝꯗꯒꯤ ꯑꯈꯟꯅꯕ ꯄꯥꯎꯗꯝ ꯑꯃ꯫ ꯑꯩꯅ ꯂꯩꯖꯔꯤꯕꯁꯤ ꯂꯥꯜꯄꯥꯅꯤ ꯕꯖꯥꯔꯗꯅꯤ꯫ ꯍꯧꯖꯤꯛ ꯑꯩꯒꯤ ꯅꯤꯡꯗ ꯎꯔꯤꯕ ꯆꯤꯡ ꯑꯁꯤ ꯁꯩꯖꯥꯡ ꯀꯨꯀꯤ ꯚꯤꯂꯦꯖ ꯍꯥꯏꯅ ꯈꯪꯅꯔꯤꯕ ꯑꯗꯨꯒꯨꯝꯕ ꯚꯤꯂꯦꯖ ꯑꯁꯤꯗꯅꯤ꯫ ꯆꯠꯂꯤꯕ ꯑꯥꯒꯁ ꯊꯥ ꯑꯁꯤꯒꯤ ꯇꯥꯡ 1ꯗ ꯃꯥꯔ ꯀꯝꯃꯨꯅꯤꯇꯤꯒꯤ ꯑꯃꯗꯤ ꯃꯩꯇꯩ ꯀꯝꯃꯨꯅꯤꯇꯤ ꯑꯅꯤꯒꯤ ꯃꯔꯛꯇ ꯁꯥꯟꯇꯤꯒꯤ ꯋꯥꯔꯤ ꯁꯥꯟꯅꯗꯨꯅ ꯖꯤꯔꯤꯕꯥꯝꯗ ꯍꯥꯟꯅꯒꯨꯝ ꯁꯥꯟꯇꯤ ꯄꯨꯔꯛꯅꯕꯒꯤꯗꯃꯛꯇ ꯖꯤꯔꯤꯕꯥꯝꯒ ꯌꯨꯝꯊꯪꯅꯅ ꯂꯩꯔꯤꯕ ꯀꯁꯥꯔꯒꯤ ꯁꯤꯜꯆꯔꯗ ꯁꯦꯀ꯭ꯌꯨꯔꯤꯇꯤ ꯐꯣꯔꯁꯁꯤꯡ ꯌꯥꯎꯔꯒ ꯍꯥꯏꯔꯤꯕ ꯁꯥꯟꯇꯤꯒꯤ ꯋꯥꯔꯤ ꯑꯁꯤ ꯁꯥꯟꯅꯕ ꯍꯧꯈꯤꯕꯒ ꯏꯔꯣꯏꯅꯅ ꯉꯔꯥꯡ ꯑꯁꯤ ꯖꯤꯔꯤꯕꯥꯝꯒꯤ ꯂꯥꯜꯄꯥꯅꯤꯗ ꯂꯩꯕ ꯆꯤꯡꯈꯣꯡꯂꯣꯝꯗ ꯂꯩꯔꯤꯕ ꯑꯗꯨꯒꯨꯝꯕ ꯃꯩꯇꯩꯒꯤ ꯌꯨꯝ ꯑꯃ ꯀꯨꯀꯤ ꯈꯨꯠꯂꯥꯏ ꯄꯥꯏꯕꯁꯤꯡꯅ ꯆꯤꯡꯅꯕꯁꯤꯡꯅ ꯃꯩꯅ ꯇꯨꯝꯅ ꯊꯥꯗꯣꯛꯄꯤꯔꯝꯕ ꯑꯁꯤ ꯂꯥꯏꯕꯛ ꯊꯤꯕꯅꯤ꯫ ꯁꯥꯟꯇꯤꯒꯤ ꯋꯥꯔꯤ ꯁꯥꯟꯅꯔꯤꯉꯩ ꯆꯩꯔꯛ ꯑꯁꯤꯗ ꯌꯨꯝ ꯑꯁꯤ ꯃꯩ ꯆꯥꯛꯂꯛꯄ ꯑꯁꯤꯅ ꯖꯤꯔꯤꯕꯥꯝ ꯄ꯭ꯔꯖꯥꯗ ꯅꯨꯡꯅꯥꯡꯕ ꯑꯗꯨꯃꯛꯇꯤ ꯑꯣꯏꯍꯜꯂꯤ꯫ ꯆꯩꯔꯛ ꯑꯁꯤꯗ ꯌꯨꯝ ꯃꯩ ꯆꯥꯛꯈ꯭ꯔꯦ ꯍꯥꯏꯕ ꯄꯥꯎ ꯑꯁꯤ ꯇꯥꯕꯗꯒꯤ ꯈꯨꯟꯖꯥꯁꯤꯡꯅ ꯃꯐꯝ ꯑꯗꯨꯗ ꯆꯪꯁꯤꯟꯕ ꯃꯇꯝꯗ ꯀꯨꯀꯤ ꯈꯨꯠꯂꯥꯏ ꯄꯥꯏꯕꯁꯤꯡꯅ ꯃꯁꯤꯡ ꯌꯥꯝꯂꯕ ꯅꯣꯡꯃꯩ ꯑꯃꯗꯤ ꯕꯣꯝꯅꯆꯤꯡꯕꯁꯤꯡ ꯀꯥꯞꯁꯤꯜꯂꯛꯄꯗꯒꯤ ꯈꯨꯟꯖꯥꯁꯤꯡ ꯑꯗꯨ ꯃꯐꯝ ꯑꯗꯨ ꯆꯪꯕ ꯉꯝꯗꯅ ꯊꯣꯛꯂꯛꯈꯤꯕꯒ ꯏꯔꯣꯏꯅꯅ ꯍꯥꯏꯔꯤꯕ ꯀꯨꯀꯤ ꯈꯨꯠꯂꯥꯏ ꯄꯥꯏꯕꯁꯤꯡꯅ ꯆꯤꯡꯅꯕꯁꯤꯡꯅ ꯀꯥꯞꯁꯤꯜꯂꯛꯂꯤꯕ ꯕꯣꯝꯁꯤꯡ ꯑꯗꯨꯅ ꯂꯥꯜꯄꯥꯅꯤ ꯄꯥꯔꯠ 2ꯗ ꯂꯩꯕ ꯃꯨꯁꯂꯤꯝꯒꯤ ꯌꯨꯝ ꯑꯃꯗ 2 ꯏꯟꯆ ꯃꯣꯔꯇꯥꯔ ꯄꯥꯋꯔ ꯂꯩꯔꯕ ꯑꯗꯨꯒꯨꯝꯕ ꯕꯣꯝ ꯑꯁꯤ ꯌꯨꯝ ꯑꯁꯤꯒꯤ ꯃꯅꯨꯡꯗ ꯇꯥꯁꯤꯟꯕꯗꯒꯤ ꯃꯨꯁꯂꯤꯝ ꯈꯨꯟꯖꯥꯁꯤꯡꯅ ꯍꯥꯏꯔꯤꯕ ꯊꯧꯗꯣꯛ ꯑꯁꯤ ꯌꯥꯝꯅ ꯑꯗꯨꯛꯀꯤ ꯃꯇꯤꯛ ꯍꯛꯅ ꯂꯧꯕꯒ ꯂꯣꯏꯅꯅ ꯌꯥꯅꯤꯡꯗꯕ ꯐꯣꯡꯗꯣꯔꯛꯏ꯫ ꯂꯥꯛꯂꯤꯕ ꯋꯥꯐꯝꯗꯤ ꯍꯥꯏꯔꯤꯕ ꯁꯦꯀ꯭ꯌꯨꯔꯤꯇꯤꯅ ꯉꯥꯛ ꯁꯦꯜꯂꯤꯕ ꯑꯁꯤꯒꯨꯝꯕ ꯃꯐꯝ ꯑꯁꯤꯗ ꯃꯇꯧ ꯀꯔꯝꯅ ꯅꯣꯡꯃꯩ ꯀꯥꯞꯁꯤꯜꯂꯛꯂꯤꯕꯅꯣ ꯑꯃꯗꯤ ꯕꯣꯝꯁꯦ ꯀꯥꯞꯁꯤꯜꯂꯛꯑꯦ ꯍꯥꯏꯕ ꯃꯇꯨꯡꯗ ꯕꯣꯝꯁꯦ ꯄꯣꯛꯈꯥꯏꯗ꯭ꯔꯦ ꯈꯪꯕꯗꯒꯤ ꯍꯥꯏꯔꯤꯕ ꯃꯔꯤ ꯂꯩꯅꯕ ꯑꯣꯊꯣꯔꯤꯇꯤꯗ, ꯃꯔꯨꯑꯣꯏꯅ ꯄꯨꯂꯤꯁ ꯗꯤꯄꯥꯔꯠꯃꯦꯟꯗ ꯍꯥꯏꯔꯤꯕ ꯕꯣꯝ ꯑꯁꯤ ꯂꯧꯈꯠꯄꯤꯅꯕꯒꯤꯗꯃꯛꯇ ꯈꯨꯟꯖꯥꯁꯤꯡꯅ ꯍꯥꯏꯖꯔꯨꯕꯗ ꯄꯨꯂꯤꯁꯅ ꯉꯁꯤꯒꯤ ꯄꯨꯡ 10 ꯇꯥꯕ ꯐꯥꯎꯕꯗ ꯄꯨꯂꯤꯁ ꯑꯃꯠꯇꯅ ꯂꯥꯛꯄꯤꯔꯒ ꯍꯥꯏꯔꯤꯕ ꯕꯣꯝ ꯑꯁꯤ ꯂꯧꯈꯠꯄꯒꯤ ꯄꯥꯎ ꯂꯩꯇꯕꯅ ꯃꯔꯝ ꯑꯣꯏꯔꯒ ꯑꯁꯥꯝ ꯔꯥꯏꯐꯜꯒꯤ ꯖꯤꯔꯤꯕꯥꯝꯒꯤ ꯂꯩꯔꯤꯕ 39 ꯕꯇꯥꯂꯤꯌꯟ ꯑꯁꯥꯝ ꯔꯥꯏꯐꯜꯅ ꯂꯥꯛꯑꯒ ꯕꯣꯝ ꯑꯁꯤ ꯂꯧꯈꯠꯈꯤꯕ ꯑꯁꯤꯗ ꯖꯤꯔꯤꯕꯥꯝ ꯄ꯭ꯔꯖꯥ ꯑꯃꯗꯤ ꯂꯥꯜꯄꯥꯅꯤꯗ ꯂꯩꯔꯤꯕ ꯈꯨꯟꯖꯥꯁꯤꯡꯅ ꯄꯨꯂꯤꯁꯅ ꯇꯧꯔꯤꯕ ꯊꯧꯑꯣꯡ ꯑꯁꯤꯗ ꯑꯗꯨꯛꯀꯤ ꯃꯇꯤꯛ ꯄꯦꯟꯅꯗꯕ ꯑꯃꯗꯤ ꯑꯣꯏꯔꯤ꯫ ꯉꯔꯥꯡ ꯅꯨꯃꯤꯗꯥꯡꯅꯦ ꯄꯨꯡ 10:30ꯗꯒꯤꯅꯤ꯫ 11 ꯃꯅꯨꯡꯗ ꯑꯩ ꯌꯨꯝꯗ ꯕꯣꯝꯒ ꯑꯦꯇꯦꯛ ꯑꯃ ꯇꯧꯍꯜꯂꯦꯕ꯫ ꯀꯅꯥ ꯈꯪꯗꯦ, ꯑꯩꯁꯨ ꯈꯪꯗꯦꯕ꯫ ꯕꯣꯝꯒꯤ ꯑꯦꯇꯦꯛ ꯇꯧꯕꯁꯤ ꯅꯣꯏ ꯑꯩꯈꯣꯏ ꯃꯦꯗꯤꯌꯥꯅ ꯑꯗꯨꯝ ꯀꯩꯅꯣ ꯇꯧꯈ꯭ꯔꯦꯕ, ꯌꯦꯡꯕꯅꯤ꯫ ꯀꯅꯥꯅ ꯇꯧꯔꯦ, ꯀꯅꯥ, ꯑꯩꯅ ꯑꯄꯤꯜ ꯇꯧꯕꯁꯤ ꯁꯔꯀꯥꯔꯗ ꯈꯪꯗꯦ, ꯀꯅꯥꯅ ꯑꯩ ꯀꯣꯝꯄꯦꯟꯁꯦꯁꯟ ꯄꯤꯗꯣꯏꯔꯥ ꯈꯪꯗꯦꯕ꯫ ꯑꯗꯨꯒꯨꯝꯕ ꯃꯇꯨꯡꯗ ꯑꯃꯨꯛꯀ ꯀꯩꯅꯣ ꯇꯧꯕꯤꯒꯅꯨ ꯍꯥꯏꯅ ꯑꯩꯅ ꯑꯄꯤꯜ ꯇꯧꯔꯤꯕ, ꯔꯤꯀ꯭ꯋꯦꯁꯁꯨ ꯇꯧꯔꯤ ꯁꯔꯀꯥꯔꯗꯁꯨ, ꯑꯇꯣꯞꯄ ꯀꯩꯅꯣꯗꯁꯨ ꯑꯦꯇꯦꯛ ꯇꯧꯔꯦ ꯈꯪꯗꯦꯕ꯫ ꯉꯔꯥꯡꯒꯤ ꯑꯣꯖꯥ ꯁꯅꯥꯍꯨꯜ ꯌꯨꯝꯗ ꯕꯣꯝ ꯂꯥꯟꯕꯗ ꯑꯩꯈꯣꯏ ꯁ꯭ꯋꯥꯏꯗꯒꯤ ꯕꯪꯒꯥꯂꯤ ꯀꯝꯃ꯭ꯌꯨꯅꯤꯇꯤꯒꯤ NGO ꯁꯥꯏꯠꯇꯒꯤ ꯑꯩꯈꯣꯏꯅ ꯀꯟꯗꯦꯝ ꯇꯧꯔꯦ꯫ ꯁꯤꯒꯨꯝꯕ ꯑꯦꯇꯦꯛ ꯃꯇꯨꯡꯗ ꯑꯃꯨꯛ ꯇꯧꯍꯟꯅꯅꯕꯒꯤꯗꯃꯛꯇ ꯑꯩꯈꯣꯏꯅ ꯑꯄꯤꯜ ꯇꯧꯔꯦ꯫ ꯁꯨꯃꯥꯏꯅ ꯇꯧꯕ ꯇꯥꯔꯗꯤ ꯑꯩꯈꯣꯏ ꯄ꯭ꯔꯖꯥꯁꯨ ꯁꯣꯛꯀꯅꯤ꯫ ꯑꯗꯨꯅ ꯑꯩꯈꯣꯏꯅ ꯍꯥꯏꯅꯤꯡꯕꯁꯤꯅꯤ, ꯁꯤꯒꯨꯝꯕ ꯁꯨꯃꯥꯏꯅ ꯑꯃꯨꯛꯀ ꯊꯣꯛꯄ ꯇꯥꯔꯗꯤ ꯑꯩꯈꯣꯏꯁꯨ ꯁꯣꯅꯥꯄꯨꯔ, ꯂꯥꯜꯄꯥꯅꯤ ꯁ꯭ꯋꯥꯏ ꯑꯦꯔꯤꯌꯥꯒꯤ ꯄꯕ꯭ꯂꯤꯛꯁꯤꯡꯅ ꯚꯣꯂꯨꯟꯇꯤꯌꯔꯒꯨꯝꯕ ꯁꯦꯝꯃꯒ ꯑꯩꯈꯣꯏꯅꯁꯨ ꯑꯩꯈꯣꯏꯒꯤ ꯁꯦꯐ ꯁꯥꯏꯠꯀꯤ ꯑꯣꯏꯅ ꯑꯩꯈꯣꯏꯅ ꯇꯧꯕ ꯇꯥꯔꯤ꯫ ꯃꯦꯟꯂꯤ ꯑꯩꯈꯣꯏꯅ ꯍꯥꯏꯕꯗꯤ ꯉꯁꯤ ꯐꯥꯎ, ꯍꯧꯖꯤꯛ ꯐꯥꯎ ꯉꯔꯥꯡ ꯊꯣꯛꯄ ꯊꯧꯗꯣꯛ ꯄꯨꯡ 10 ꯊꯣꯛꯄꯗꯣ ꯍꯧꯖꯤꯛ ꯐꯥꯎ ꯄꯨꯂꯤꯁ ꯀꯅꯥꯒꯨꯝꯕ ꯀꯔꯤꯁꯨ ꯂꯥꯛꯇꯦ꯫ ꯑꯣꯟꯂꯤ ꯑꯁꯥꯝ ꯔꯥꯏꯐꯜ ꯂꯥꯛꯑꯒ ꯀꯩꯅꯣꯗꯣ ꯔꯤꯀꯚꯔꯤ ꯇꯧꯔꯦ꯫ ꯑꯩꯈꯣꯏꯅ ꯁꯤꯒꯨꯝꯕ ꯊꯧꯗꯣꯛ ꯑꯃ ꯑꯄꯤꯜ ꯇꯧꯔꯦ꯫ ꯂꯥꯛꯂꯤꯕ ꯋꯥꯐꯝꯗꯤ ꯖꯤꯔꯤꯕꯥꯝ ꯑꯁꯤꯗ ꯁꯥꯟꯇꯤꯒꯤ ꯋꯥꯔꯤ ꯁꯥꯟꯅꯅꯕ ꯍꯣꯠꯅꯔꯤꯉꯩ ꯆꯩꯔꯛ ꯑꯁꯤꯗ ꯁꯦꯀ꯭ꯌꯨꯔꯤꯇꯤꯅ ꯉꯥꯛ ꯁꯦꯜꯂꯤꯕ ꯃꯐꯝꯁꯤꯡꯗ ꯇꯠꯇꯅ ꯅꯣꯡꯃꯩ ꯀꯥꯞꯁꯤꯜꯂꯛꯄ ꯑꯃꯗꯤ ꯉꯔꯥꯡ ꯇꯃꯛ ꯍꯥꯏꯔꯤꯕ ꯌꯨꯝ ꯃꯩ ꯆꯥꯕ ꯊꯧꯗꯣꯛ ꯑꯁꯤꯅ ꯖꯤꯔꯤꯕꯥꯝ ꯄ꯭ꯔꯖꯥ ꯃꯤꯌꯥꯝꯗ ꯁꯥꯟꯇꯤ ꯍꯟꯖꯤꯜꯂꯛꯀꯅꯤ ꯍꯥꯏꯕꯒꯤ ꯆꯥꯎꯕ ꯊꯥꯖꯕ ꯂꯩꯔꯝꯕ ꯑꯗꯨ ꯍꯥꯏꯔꯤꯕ ꯉꯔꯥꯡꯒꯤ ꯊꯧꯗꯣꯛ ꯑꯁꯤꯅ ꯁꯥꯟꯇꯤꯒꯤ ꯋꯥꯔꯤ ꯑꯁꯤ ꯁꯛꯁꯦꯁ ꯑꯣꯏꯔꯣꯏꯗꯕ꯭ꯔꯥ ꯍꯥꯏꯕꯒꯤ ꯑꯗꯨꯒꯨꯝꯕ ꯅꯨꯡꯅꯥꯡꯕ ꯑꯃꯗꯤ ꯑꯗꯨꯃꯛꯇꯤ ꯂꯩꯔꯤ꯫ ꯄꯥꯎꯗꯝꯖꯔꯤꯕ ꯔꯣꯁꯤꯃꯥꯂꯥ ꯁꯥꯒꯄꯝ, SKTV news, ꯂꯥꯜꯄꯥꯅꯤ, ꯖꯤꯔꯤꯕꯥꯝ ꯗꯤꯁꯇ꯭ꯔꯤꯛ꯫